ꯃꯅꯤꯄꯨꯔꯒꯤ ꯑꯣꯏꯅ ꯄꯤꯛꯂꯤꯕ ꯑꯉꯥꯡ ꯁꯤꯕꯒꯤ ꯆꯥꯡ ꯅꯦꯝꯂꯦ ꯍꯥꯏꯗꯨꯅ ꯂꯥꯏꯊꯣꯛꯄ ꯆꯨꯝꯂꯣꯏ, ꯍꯦꯜꯊ ꯗꯤꯄꯥꯔꯠꯃꯦꯟꯠꯅ ꯄꯨꯛꯆꯦꯜ ꯁꯦꯡꯅ ꯊꯕꯛ ꯇꯧꯁꯤ ꯍꯥꯏꯅ ꯍꯦꯜꯊ ꯃꯤꯅꯤꯁꯇꯔ ꯗꯣꯛꯇꯔ ꯁꯥꯄꯝ ꯔꯟꯖꯟꯅ ꯐꯣꯡꯗꯣꯛꯈ꯭ꯔꯦ꯫ State Health Society, National Health Mission Manipur ꯑꯃꯁꯨꯡ ꯗꯤꯔꯦꯛꯇꯣꯔꯦꯠ ꯑꯣꯐ ꯍꯦꯜꯊ ꯁꯔꯚꯤꯁꯦꯁꯅ ꯈꯨꯠꯁꯝꯅꯗꯨꯅ ꯄꯥꯡꯊꯣꯛꯈꯤꯕ Social Awareness and Action to Neutralize Pneumonia Successfully ꯍꯥꯏꯕ ꯍꯤꯔꯝꯗ ꯑꯦꯋꯦꯔꯅꯦꯁ ꯀꯦꯝꯄꯦꯟ ꯑꯃꯗꯤ ꯅꯦꯁꯅꯦꯜ ꯅ꯭ꯌꯨꯕꯣꯔꯟ ꯋꯤꯛ ꯍꯧꯗꯣꯛꯄꯒꯤ ꯊꯧꯔꯝꯗ ꯋꯥꯐꯝ ꯑꯁꯤ ꯐꯣꯡꯗꯣꯛꯈꯤꯕꯅꯤ꯫ ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗ ꯄꯥꯡꯊꯣꯛꯈꯤꯕ ꯊꯧꯔꯝ ꯑꯗꯨꯗ ꯑꯊꯣꯏꯕ ꯃꯤꯊꯨꯡꯂꯦꯟ ꯑꯣꯏꯈꯤꯕ ꯃꯤꯅꯤꯁꯇꯔ ꯗꯣꯛꯇꯔ ꯔꯟꯖꯟꯅ ꯅꯤꯃꯣꯅꯤꯌꯥ ꯍꯥꯏꯔꯤꯕ ꯇꯝꯊꯤꯔꯕ ꯂꯥꯏꯅꯥ ꯑꯁꯤ ꯆꯍꯤ 5ꯒꯤ ꯃꯈꯥꯗ ꯂꯩꯕ ꯑꯉꯥꯡꯁꯤꯡꯗ ꯅꯥꯒꯟꯕ ꯑꯃꯗꯤ ꯑꯔꯨꯕ ꯂꯥꯏꯅꯥ ꯃꯈꯜ ꯑꯣꯏꯕꯅ ꯆꯦꯛꯁꯤꯟꯃꯤꯟꯅꯕ ꯆꯪꯏ꯫ ꯇꯝꯊꯤꯔꯕ ꯂꯥꯏꯅꯥ ꯃꯈꯜ ꯑꯁꯤꯅ ꯄꯤꯛꯂꯤꯕ ꯑꯉꯥꯡꯁꯤꯡꯗ ꯅꯥꯔꯛꯇꯅꯕ ꯀꯔꯤ ꯀꯔꯝꯕ ꯆꯦꯛꯁꯤꯟ ꯊꯧꯔꯥꯡ ꯂꯧꯒꯗꯒꯦ ꯍꯥꯏꯕꯒꯤ ꯃꯇꯥꯡꯗ ꯃꯤꯌꯥꯝꯕꯨ ꯃꯃꯨꯠ ꯇꯥꯅ ꯈꯪꯍꯟꯅꯕꯒꯤꯗꯃꯛ ꯀꯦꯝꯄꯦꯟ ꯑꯁꯤ ꯍꯧꯗꯣꯛꯄꯅꯤ ꯍꯥꯏꯈꯤ꯫ ꯃꯍꯥꯛꯅ ꯃꯈꯥ ꯇꯥꯔꯗꯨꯅ ꯒ꯭ꯔꯥꯁꯔꯨꯠ ꯂꯦꯚꯦꯜꯗꯒꯤ ꯍꯧꯅ ꯗꯤꯁꯇ꯭ꯔꯤꯛ ꯈꯨꯗꯤꯡꯃꯛꯇ ꯑꯦꯋꯦꯔꯅꯦꯁ ꯑꯁꯤ ꯆꯠꯊꯗꯨꯅ ꯂꯥꯏꯅꯥ ꯑꯁꯤ ꯃꯇꯧ ꯀꯔꯝꯅ ꯂꯥꯌꯦꯡ ꯆꯠꯊꯒꯅꯤ ꯍꯥꯏꯕ ꯑꯁꯤ ꯁꯟꯗꯣꯛꯅ ꯈꯪꯍꯟꯒꯅꯤ꯫ ꯂꯝ ꯑꯁꯤꯗ ꯍꯩꯊꯣꯏ ꯁꯤꯡꯊꯣꯏꯔꯕ ꯄꯦꯗꯤꯌꯥꯇ꯭ꯔꯤꯁꯤꯌꯟꯁꯤꯡꯅ ꯑꯦꯋꯦꯔꯅꯦꯁ ꯑꯁꯤ ꯄꯤꯔꯕꯗꯤ ꯍꯦꯟꯅ ꯃꯄꯨꯡ ꯐꯥꯕ ꯑꯣꯏꯒꯅꯤ꯫ ꯑꯁꯤꯒꯨꯝꯕ ꯊꯧꯔꯝ ꯃꯈꯥ ꯇꯥꯅ ꯄꯥꯡꯊꯣꯛꯂꯛꯄ ꯃꯇꯝꯗ ꯁ꯭ꯇꯦꯛꯍꯣꯜꯗꯔ ꯑꯃꯗꯤ ꯗꯤꯁꯇ꯭ꯔꯤꯛꯁꯤꯡꯒꯤ ꯆꯤꯐ ꯃꯦꯗꯤꯀꯦꯜ ꯑꯣꯐꯤꯁꯔꯁꯤꯡ ꯌꯥꯎꯍꯟꯗꯨꯅ ꯍꯦꯟꯅ ꯋꯥꯍꯟꯊꯣꯛ ꯂꯩꯅꯕ ꯍꯣꯠꯅꯃꯤꯟꯅꯁꯤ ꯍꯥꯏꯅ ꯐꯣꯡꯗꯣꯛꯈꯤ꯫ ꯅ꯭ꯌꯨꯃꯣꯅꯤꯌꯥꯒꯤꯁꯤꯗꯤ ꯑꯗꯨꯝ ꯑꯦꯕ꯭ꯔꯤ, ꯁꯤꯗꯤ ꯀꯩꯅꯣꯅꯦ, ꯑꯣꯜ ꯑꯣꯚꯔ ꯗ ꯋꯥꯔꯜꯗ ꯑꯩꯈꯣꯏꯒꯤ ꯅ꯭ꯌꯨꯃꯣꯅꯤꯌꯥꯒꯤ ꯀꯩꯅꯣꯁꯦ ꯑꯗꯨꯝ ꯏꯪꯕ ꯍꯧꯔꯛꯄ ꯀꯩꯀꯩ ꯀꯩꯅꯣ ꯇꯧꯕꯁꯦ ꯑꯗꯨꯝ ꯌꯥꯝꯅ ꯀꯣꯃꯟ ꯑꯣꯏꯕ ꯀꯩꯅꯣꯅꯤ꯫ ꯃꯅꯤꯄꯨꯔꯒꯤꯁꯨ ꯑꯩꯈꯣꯏ ꯑꯗꯨꯝ ꯀꯩꯁꯨ ꯑꯩꯈꯣꯏꯒꯤ ꯃꯅꯤꯄꯨꯔꯒꯤ ꯏꯟꯐꯦꯛ IMR ꯀꯩꯀꯩꯁꯤꯗꯤ, ꯏꯟꯐꯦꯟ ꯃꯣꯔꯇꯦꯂꯤꯇꯤ ꯔꯦꯠꯁꯤꯗꯤ ꯑꯩꯈꯣꯏ ꯑꯗꯨꯝ ꯌꯥꯝ ꯅꯦꯝꯃꯤꯕ ꯀꯩꯅꯣꯅꯤ꯫ ꯑꯗꯨ ꯑꯩꯈꯣꯏ ꯆꯦꯛꯁꯤꯟꯗꯕ ꯌꯥꯗꯦ꯫ ꯆꯍꯤ ꯈꯨꯗꯤꯡꯒꯤ ꯑꯃ ꯑꯣꯏꯔꯣ ꯑꯃ ꯑꯣꯏꯔꯣ ꯑꯩꯈꯣꯏ ꯑꯗꯨꯝ ꯑꯋꯦꯔꯅꯦꯁ ꯄꯤꯕ, ꯗꯣꯛꯇꯔꯁ, ꯑꯩꯈꯣꯏ ꯁꯤꯒꯤ ꯇ꯭ꯔꯤꯠꯃꯦꯟ ꯄꯤꯕꯤꯔꯤꯕ ꯗꯣꯛꯇꯔꯁꯤꯡꯗꯁꯨ ꯑꯩꯈꯣꯏ ꯑꯗꯨꯝ ꯁꯤꯒꯤ ꯃꯣꯏꯗ ꯑꯋꯦꯔꯅꯦꯁ ꯄꯤꯕꯗꯤ ꯃꯣꯏꯗꯤ ꯑꯦꯛꯁꯄꯔꯠ ꯉꯥꯛꯇꯅꯤ꯫ ꯑꯗꯣ ꯁꯤꯁꯤꯒꯤ ꯀꯦꯝꯄꯦꯟ ꯂꯣꯟꯆ ꯇꯧꯕꯁꯤꯒꯤ ꯄ꯭ꯔꯣꯒ꯭ꯔꯥꯝꯅꯤ ꯉꯁꯤꯒꯤꯁꯤꯗꯤ꯫